ꯑꯁꯂꯥꯃꯨ ꯑꯂꯥꯏꯀꯨꯝ꯫ ꯂꯥꯟꯒꯤ ꯄꯥꯎ ꯈꯔꯇꯪ ꯃꯌꯥꯝꯗ ꯍꯥꯏꯖꯔꯛꯀꯦ꯫ ꯑꯗꯣ ꯍꯧꯖꯤꯛ ꯁꯤꯔꯤꯌꯥ ꯃꯅꯨꯡꯗꯒꯤ ꯕꯁꯠ ꯁꯔꯀꯥꯔꯁꯤ ꯆꯦꯜꯈ꯭ꯔꯦ, ꯍꯧꯖꯤꯛ ꯆꯦꯜꯈ꯭ꯔꯦ ꯍꯥꯏꯅ ꯄꯥꯎ ꯃꯌꯥꯝ ꯑꯃ ꯊꯣꯛꯂꯛꯂꯦ꯫ ꯃꯗꯨ ꯂꯣꯏꯅꯃꯛꯁꯤ ꯍꯧꯖꯤꯛꯀꯤ ꯃꯈꯣꯏꯒꯤ ꯂꯥꯟ ꯍꯧꯔꯛꯏꯕ ꯀꯥꯡꯕꯨꯁꯤꯅ, ꯃꯨꯖꯥꯍꯤꯗꯤꯟ ꯃꯈꯩꯁꯤꯅ, ISIS, ꯃꯗꯩꯗꯤ ꯇꯍꯔꯤꯔ ꯑꯜ ꯁꯥꯝ ꯀꯔꯥ ꯍꯥꯏꯔꯤꯕ ꯃꯈꯣꯏ ꯒ꯭ꯔꯨꯞ ꯃꯈꯩꯁꯤꯅ, ꯔꯦꯕꯦꯜ ꯃꯈꯩꯁꯤꯅ ꯂꯣꯏꯅꯃꯛ ꯂꯧꯖꯈꯤꯕꯒꯤ ꯄꯥꯎ ꯑꯃ ꯐꯪꯉꯦ꯫ ꯑꯗꯨꯒ ꯂꯣꯏꯅꯅ ꯍꯧꯖꯤꯛ ꯅꯨꯡꯉꯥꯏꯕ ꯄꯥꯎ ꯑꯃꯁꯤꯗ ꯃꯌꯥꯝꯒꯤ ꯃꯥꯏꯀꯩꯗꯒꯤ, ꯑꯩꯈꯣꯏ ꯂꯩꯔꯤꯕꯁꯤꯗ ꯑꯔꯕꯤꯛ ꯀꯟꯇ꯭ꯔꯤ ꯃꯈꯩꯒꯤ ꯃꯥꯏꯀꯩꯗꯒꯤ ꯅꯨꯡꯉꯥꯏꯕ ꯄꯥꯎ ꯑꯃꯁꯨ ꯐꯪꯉꯤ꯫ ꯃꯗꯨꯗꯒꯤ ꯁꯤꯗ ꯇꯨꯔꯀꯤ, ꯏꯔꯥꯟ, ꯏꯔꯥꯛ, ꯃꯗꯩꯗꯤ ꯑꯇꯩ ꯑꯇꯩ ꯃꯐꯝꯁꯤꯅ ꯍꯧꯖꯤꯛ ꯇꯧꯅꯔꯤꯕ, ꯍꯧꯖꯤꯛ ꯁꯤꯔꯤꯌꯥ ꯃꯅꯨꯡꯗ ꯇꯧꯅꯔꯤꯕ ꯃꯐꯝꯁꯤ ꯐꯝꯂꯦꯒ ꯇꯦꯕꯜ ꯑꯃꯗ ꯂꯣꯏꯁꯤꯟꯅꯔꯒꯗꯤ ꯀꯥꯟꯅꯅꯤ ꯍꯥꯏꯅ ꯃꯈꯣꯏ ꯃꯔꯝꯗꯒꯤꯁꯨ ꯄꯥꯎ ꯑꯃ ꯊꯥꯡꯒꯠꯂꯛꯏ꯫ ꯐꯝꯃꯦꯒ ꯐꯖꯅ ꯍꯥꯏꯅꯔꯒ ꯍꯧꯖꯤꯛ ꯇꯧꯅꯔꯤꯕ, ꯁꯥꯟꯅꯔꯤꯕ, ꯈꯠꯅꯔꯤꯕ, ꯃꯗꯩ ꯀꯥꯞꯅꯔꯤꯕ, ꯁꯤꯅꯔꯤꯕ, ꯁꯤ ꯃꯈꯩꯁꯤ ꯀꯩꯅꯣꯝ ꯇꯧꯔꯒ ꯐꯝꯃꯦꯕ ꯇꯦꯕꯜ ꯑꯃꯗ ꯇꯧꯔꯒ ꯇꯞꯅ ꯏꯪꯅ ꯐꯖꯅ ꯀꯩꯅꯣꯝ ꯂꯩꯅꯔꯗꯤ ꯌꯥꯝ ꯐꯒꯅꯤ ꯍꯥꯏꯅ ꯑꯗꯨꯒꯨꯝꯕꯒꯤ ꯃꯑꯣꯡꯗ ꯃꯈꯣꯏ ꯃꯔꯝꯗꯒꯤ ꯋꯥ ꯑꯃꯁꯨ ꯊꯥꯡꯒꯠꯂꯛꯏ꯫ ꯑꯗꯩ ꯍꯧꯖꯤꯛ ꯌꯥꯝꯅ ꯍꯦꯟꯅ ꯅꯨꯡꯉꯥꯏꯕ ꯍꯥꯏꯕꯕꯨ ꯒꯣꯂꯥꯟ ꯍꯥꯏꯠ ꯍꯥꯏꯔꯤꯁꯤ ꯃꯥꯁꯤ ꯁꯤꯔꯤꯌꯥꯒꯤ ꯁꯔꯨꯛꯅꯤ꯫ ꯃꯥꯁꯤ ꯏꯖꯔꯥꯌꯦꯜꯅ ꯂꯧꯖꯈꯤꯕꯅꯤ ꯃꯇꯝ ꯑꯃꯗ ꯁꯤꯔꯤꯌꯥꯗꯒꯤ꯫ ꯃꯗꯨꯒꯤ ꯍꯧꯖꯤꯛꯀꯤ ꯒꯣꯂꯥꯟ ꯍꯥꯏꯠ ꯍꯥꯏꯔꯤꯕ ꯃꯐꯝꯁꯤꯗ ꯍꯧꯖꯤꯛ ꯏꯖꯔꯥꯌꯦꯜꯒꯤ IDFꯀꯤ ꯐꯣꯔꯁ, ꯃꯗꯨꯒꯤ ꯃꯊꯛꯇ ꯏꯖꯔꯥꯌꯦꯜꯒꯤ ꯈꯨꯠꯁꯨ ꯈꯨꯠꯂꯥꯏ ꯌꯥꯝ ꯁꯥꯊꯤꯅ ꯄꯨꯔꯛꯇꯅ ꯊꯝꯈꯤꯕꯒꯤ ꯄꯥꯎ ꯑꯃꯁꯨ ꯐꯪꯉꯤ꯫ ꯑꯗꯨꯅ ꯁꯤꯗꯒꯤ ꯃꯤꯑꯣꯏ ꯈꯔꯝꯗꯒꯤ ꯄꯥꯎ ꯃꯆꯥ ꯑꯃꯅ, ꯌꯥꯝꯅ ꯏꯝꯄꯣꯔꯇꯦꯟ ꯑꯣꯏꯕ ꯄꯥꯎ ꯑꯃꯅꯕꯨ ꯍꯧꯖꯤꯛ ꯍꯧꯖꯤꯛꯇ ꯁꯤꯔꯤꯌꯥꯁꯤꯗꯤ ꯃꯈꯣꯏ ꯂꯥꯟ ꯍꯧꯕ ꯀꯥꯡꯕꯨꯅ ꯂꯧꯁꯤꯜꯂꯦ꯫ ꯑꯗꯨꯒ ꯑꯁꯤꯗ ꯂꯩꯔꯝꯕ ꯁꯤꯔꯤꯌꯥꯒꯤ ꯂꯥꯟꯃꯤ ꯃꯈꯩꯁꯨ ꯃꯈꯣꯏꯅ ꯁꯦꯂꯦꯟꯗꯔ ꯇꯧ ꯍꯥꯏꯅ ꯀꯣꯡꯒꯥꯏ ꯑꯃꯁꯨ ꯁꯦꯂꯦꯟꯗꯔ ꯇꯧꯈꯤꯕ, ꯃꯗꯩ ꯀꯣꯡꯒꯥꯏ ꯑꯃꯁꯨ ꯈꯨꯠꯁꯨ ꯈꯨꯠꯂꯥꯏ ꯊꯥꯗꯣꯛꯇꯅ ꯁꯤꯚꯤꯜ ꯗ꯭ꯔꯦꯁ ꯁꯦꯠꯈꯤꯕ ꯀꯣꯡꯒꯥꯏ ꯑꯃꯁꯨ ꯌꯥꯎꯔꯦ ꯍꯧꯖꯤꯛ ꯁꯤꯔꯤꯌꯥ ꯃꯅꯨꯡꯗ꯫ ꯑꯗꯨ ꯅꯨꯡꯉꯥꯏꯕ ꯍꯥꯏꯕꯨ ꯍꯧꯖꯤꯛ ꯒꯣꯂꯥꯟ ꯍꯥꯏꯠꯁꯤ ꯍꯧꯖꯤꯛ ꯂꯥꯟꯍꯧꯕ ꯀꯥꯡꯕꯨꯁꯤꯅ ꯑꯃꯨꯛꯀ ꯂꯧꯁꯤꯟꯒꯗꯧꯔꯤ ꯏꯖꯔꯥꯌꯦꯜꯗꯒꯤ꯫ ꯑꯁꯤꯗꯅꯤ ꯍꯧꯖꯤꯛ ꯂꯥꯟꯁꯦ ꯅꯨꯡꯉꯥꯏꯔꯛꯀꯗꯧꯔꯤꯁꯦ꯫ ꯑꯗꯨ ꯅꯍꯥꯟꯗꯒꯤ ꯑꯇꯩ ꯑꯇꯩꯅ ꯃꯇꯦꯡ ꯇꯧꯏ, ꯐꯤꯂꯤꯁꯇꯤꯟꯕꯨ ꯇꯧꯗꯕ ꯅꯠꯇꯦ꯫ ꯑꯗꯨ ꯑꯣꯏꯔꯒꯁꯨ ꯃꯈꯣꯏꯒꯤ ꯃꯇꯦꯡꯗꯣ ꯑꯗꯨ ꯌꯥꯝꯅ ꯍꯃꯥꯁꯇ ꯀꯅꯥꯝꯇꯅ ꯅꯍꯤ ꯐꯥꯎꯕ ꯃꯇꯦꯡ ꯇꯧꯗꯦ꯫ ꯃꯌꯥꯝ ꯁꯤꯝ ꯈꯪꯕꯤꯌꯨ, ꯍꯃꯥꯁꯀꯤ ꯃꯁꯥꯒꯤ ꯐꯦꯛꯇꯔꯤ ꯂꯩ ꯂꯩꯕꯥꯛ ꯃꯅꯨꯡꯗ꯫ ꯑꯗꯨꯒꯤ ꯐꯦꯛꯇꯔꯤꯗꯨꯗꯒꯤ ꯃꯥ ꯃꯁꯥꯅ ꯅꯣꯡꯃꯩ ꯃꯔꯨ ꯁꯦꯝꯂꯦꯒ ꯑꯗꯨ ꯁꯦꯝꯂꯦꯒ ꯂꯥꯟꯁꯦ ꯇꯧꯅꯕꯅꯤ꯫ ꯏꯔꯥꯟꯅ ꯍꯤꯖꯕꯨꯜꯂꯥꯗ ꯃꯇꯦꯡ ꯇꯧꯏ ꯏꯔꯥꯟꯅ꯫ ꯃꯥꯗꯨ ꯍꯤꯖꯕꯨꯜꯂꯥꯁꯨ ꯀꯔꯤ ꯍꯥꯏꯔꯨꯅꯤ, ꯁꯤꯁꯐꯥꯌꯔ ꯇꯧꯁꯤ ꯍꯥꯏꯅ ꯍꯥꯏꯕ ꯀꯥꯟꯗ ꯏꯖꯔꯥꯌꯦꯜꯒ ꯁꯤꯁꯐꯥꯌꯔ ꯇꯧꯈ꯭ꯔꯦ꯫ ꯃꯥꯁꯨ ꯂꯥꯟꯁꯦ ꯃꯄꯨꯡ ꯐꯥꯍꯧꯗ꯭ꯔꯦ, ꯃꯥꯁꯨ ꯑꯗꯨꯝ ꯂꯥꯎꯔꯤꯕꯅꯤ꯫ ꯐꯤꯂꯤꯁꯇꯤꯟꯒꯤ ꯑꯖꯥꯗꯤ ꯍꯥꯏꯅ꯫ ꯃꯗꯨ ꯏꯔꯥꯟꯁꯨ ꯅꯍꯤ ꯂꯥꯎꯔꯛꯏꯁꯤ ꯁꯥꯡꯂꯦ, ꯐꯤꯂꯤꯁꯇꯤꯟꯒꯤ ꯑꯖꯥꯗꯤ ꯍꯥꯏꯅ꯫ ꯑꯗꯨꯒ ꯑꯆꯧꯕ ꯃꯥꯁꯨ ꯈꯣꯡꯂꯨꯞ ꯑꯃ ꯐꯥꯎꯕ, ꯁ꯭ꯇꯦꯞ ꯑꯆꯧꯕ ꯑꯃ ꯐꯥꯎ ꯂꯧꯈꯠꯇꯦ꯫ ꯃꯥꯅ ꯖꯣꯇꯣ ꯏꯌꯥ ꯁ꯭ꯇ꯭ꯔꯥꯏꯛ ꯇꯧꯈꯤꯕ ꯃꯈꯩꯗꯨ ꯑꯗꯨꯅ ꯀꯔꯤꯝꯇ ꯏꯖꯔꯥꯌꯦꯜꯒꯤ ꯈꯣꯇꯤ ꯑꯣꯏꯕ ꯂꯩꯈꯤꯗꯕ, ꯑꯗꯨꯒꯤ ꯃꯥꯒꯤ ꯀꯩꯅꯣ ꯃꯈꯩꯗꯨꯅ ꯎꯜꯇꯥ ꯃꯥꯒꯤꯗꯤ ꯃꯌꯥꯝ ꯑꯃ ꯈꯣꯇꯤ ꯑꯣꯏꯕ꯫ ꯑꯗꯣ ꯍꯧꯖꯤꯛ ꯂꯥꯟ ꯍꯧꯕ ꯀꯥꯡꯕꯨꯁꯤꯅ ꯁꯤꯔꯤꯌꯥꯁꯤꯗꯤ ꯂꯧꯁꯤꯜꯂꯦ꯫ ꯃꯗꯨ ꯃꯌꯥꯝ ꯑꯃꯅ ꯁꯤꯗ ꯍꯥꯏꯅꯔꯤ꯫ ꯁꯣꯝꯗ ꯑꯔꯕꯤꯛ ꯃꯤ ꯃꯈꯩꯅ ꯍꯧꯖꯤꯛ ꯁꯤꯔꯤꯌꯥ ꯂꯣꯏꯔꯦ, ꯁꯤꯔꯤꯌꯥ ꯂꯧꯁꯤꯟꯕ ꯂꯣꯏꯔꯒ ꯃꯍꯥꯛ ꯍꯧꯖꯤꯛ ꯐꯤꯂꯤꯁꯇꯤꯟꯒꯤꯗꯃꯛꯇ ꯃꯥ ꯂꯥꯟ ꯇꯧꯔꯛꯀꯅꯤ ꯍꯥꯏꯅ꯫ ꯃꯥꯗꯨ ꯐꯤꯂꯤꯁꯇꯤꯟꯒꯤꯗꯃꯛꯇ ꯂꯥꯟꯁꯤ ꯇꯧꯔꯛꯄ꯭ꯔꯥ, ꯃꯥꯗ꯭ꯔꯦ ꯒꯣꯂꯥꯟ ꯍꯥꯏꯠꯁꯤ ꯃꯥꯅ ꯂꯧꯁꯤꯟꯕ꯭ꯔꯥ, ꯑꯗꯨ ꯌꯦꯡꯕ ꯇꯥꯔꯦ꯫ ꯑꯗꯨꯒ ꯍꯧꯖꯤꯛ ꯀꯩꯅꯣ ꯃꯅꯨꯡꯗ, ꯑꯩꯈꯣꯏꯒꯤ ꯐꯤꯂꯤꯁꯇꯤꯟ ꯃꯅꯨꯡꯗ ꯋꯥꯔ ꯇꯧꯅꯔꯤꯁꯤ, ꯍꯃꯥꯁꯅ ꯂꯥꯟ ꯇꯧꯅꯔꯤꯁꯤ, ꯁꯤ ꯀꯅꯥꯝꯇꯒꯤ ꯃꯇꯦꯡ ꯌꯥꯎꯗꯕꯤꯗ ꯂꯥꯟꯁꯤ ꯇꯧꯅꯔꯤꯕꯅꯦꯕ꯫ ꯀꯅꯥꯝꯇꯒꯤ ꯃꯇꯦꯡ ꯌꯥꯎꯗꯦ, ꯃꯁꯥꯒꯤ ꯈꯨꯠꯁꯨ ꯈꯨꯠꯂꯥꯏꯅ, ꯃꯁꯥꯒꯤ ꯀꯩꯅꯣꯝꯅ ꯂꯥꯟꯁꯤ ꯇꯧꯅꯔꯤꯕꯅꯤ꯫ ꯑꯗꯩꯗꯤ ꯃꯈꯣꯏ ꯃꯔꯀꯥꯕꯥ ꯇꯦꯡ ꯅꯍꯜ ꯊꯨꯒꯥꯏꯕꯗꯨꯗ ꯃꯈꯣꯏꯒꯤ ꯃꯤ ꯑꯃꯁꯨ ꯁꯤꯈ꯭ꯔꯕꯅꯤ꯫ ꯃꯥꯗ꯭ꯔꯩꯗꯤ ꯍꯧꯖꯤꯛ ꯑꯃꯨꯛꯀ ꯑꯅꯧꯕ ꯈꯔ ꯑꯃꯒ ꯃꯈꯣꯏꯒꯤ ꯏꯖꯔꯥꯌꯦꯜꯒꯤ ꯏꯟꯐꯦꯟꯇ꯭ꯔꯤꯒꯤ ꯃꯊꯛꯇ ꯑꯦꯝꯕꯨꯁ ꯇꯧꯔꯒ ꯗꯦꯇꯣꯅꯥꯏꯠ ꯄꯣꯈꯥꯏꯍꯟꯈꯤ ꯑꯃꯨꯛ ꯍꯟꯅ꯫ ꯁꯤꯁꯨ ꯅꯥꯕ꯭ꯂꯨꯁ ꯍꯥꯏꯔꯤꯕ ꯃꯐꯝꯁꯤꯗ, ꯋꯦꯁ ꯕꯦꯡꯗ꯫ ꯃꯥꯗ꯭ꯔꯩꯗꯤ ꯑꯜ ꯀꯨꯗꯨꯁ ꯕ꯭ꯔꯤꯒꯦꯗꯀꯤ ꯇꯔꯞꯇꯒꯤ ꯑꯃꯨꯛꯀ ꯏꯖꯔꯥꯌꯦꯜꯒꯤ ꯁꯣꯜꯖꯔ, ꯏꯟꯐꯦꯟꯇ꯭ꯔꯤ, ꯑꯗꯨꯒꯨꯝꯕ ꯃꯈꯣꯏꯒꯤ ꯏꯟꯐꯦꯟꯇ꯭ꯔꯤꯅ ꯇꯣꯡꯕ ꯚꯦꯍꯤꯀꯦꯜ ꯑꯗꯨꯒꯤ ꯃꯊꯛꯇ ꯖꯦꯅꯤꯟ ꯍꯥꯏꯔꯤꯕ, ꯃꯥꯗ꯭ꯔꯩꯗꯤ ꯔꯥꯐꯥ ꯍꯥꯏꯔꯤꯕ ꯑꯁꯤ ꯃꯐꯝꯁꯤꯗ ꯃꯣꯔꯇꯥꯔ ꯁꯦꯜ, ꯃꯥꯗ꯭ꯔꯩꯗꯤ ꯃꯈꯣꯏꯒꯤ ꯀꯩꯅꯣꯝ ꯃꯈꯩ, ꯅꯣꯡꯃꯩ ꯃꯈꯩ ꯀꯥꯞꯆꯜꯈꯤ꯫ ꯃꯣꯔꯇꯥꯔ ꯁꯦꯜ ꯑꯃꯁꯨꯡ ꯃꯈꯣꯏꯒꯤ ꯀꯩꯅꯣꯝꯗꯣ ꯍꯧꯖꯤꯛꯀꯤ ꯀꯔꯤ ꯀꯔꯤ 105 ꯌꯥꯁꯤꯟ ꯍꯥꯏꯕ꯭ꯔꯥ ꯀꯔꯤ, ꯑꯗꯨꯁꯨ ꯀꯥꯞꯆꯜꯈꯤ꯫ ꯃꯥꯗ꯭ꯔꯩ ꯑꯃꯨꯛꯀ ꯖꯣꯏꯟ ꯑꯣꯄꯔꯦꯁꯟ ꯇꯧꯈꯤ ꯑꯜ ꯀꯨꯗꯨꯁꯀ ꯑꯜ ꯀꯥꯁꯤꯝ ꯕ꯭ꯔꯤꯒꯦꯗꯀ꯫ ꯁꯤꯅꯕꯨ ꯀꯗꯥꯏꯗꯅꯣ ꯍꯥꯏꯕꯗ ꯀꯩꯅꯣꯝ ꯖꯣꯏꯟ ꯑꯣꯄꯔꯦꯁꯟꯅꯤ꯫ D9 bulldozer, ꯑꯜ ꯀꯥꯁꯤꯝ ꯑꯃꯁꯨꯡ ꯃꯥꯗ꯭ꯔꯩꯗꯤ ꯑꯜ ꯀꯨꯗꯨꯁꯀ ꯃꯈꯣꯏꯒꯤ D9 bulldozer ꯑꯁꯤꯅꯕꯨ ꯀꯗꯥꯏꯗꯅꯣ ꯍꯥꯏꯕꯗ ꯖꯦꯅꯤꯟꯗ ꯃꯁꯤꯁꯨ ꯃꯈꯣꯏ ꯑꯅꯤꯃꯛꯁꯤꯅ ꯃꯥꯟꯅꯔꯒ ꯑꯦꯇꯦꯛ ꯇꯧꯈꯤ꯫ ꯑꯗꯩꯗꯤ ꯑꯃꯨꯛ ꯍꯟꯅ ꯏꯖꯔꯥꯌꯦꯜꯒꯤ ꯂꯥꯟꯃꯤꯒꯤ ꯃꯊꯛꯇ ꯗꯦꯇꯣꯅꯥꯏꯠ ꯄꯣꯈꯥꯏꯍꯟꯈꯤ, ꯕꯣꯝ ꯄꯣꯈꯥꯏꯍꯟꯈꯤ꯫ ꯑꯁꯤꯅꯕꯨ ꯑꯦꯛꯁꯦꯁ ꯑꯣꯐ ꯇꯨꯜ ꯀꯔꯤꯝ ꯍꯥꯏꯔꯤꯁꯤꯗ, ꯇꯨꯜ ꯀꯔꯤꯝ ꯍꯥꯏꯔꯤꯕ ꯃꯐꯝꯁꯤꯗ ꯑꯜ ꯀꯨꯗꯨꯁꯅ ꯃꯁꯤꯗꯁꯨ ꯃꯈꯣꯏꯒꯤ ꯑꯦꯛꯁꯄ꯭ꯂꯣꯁꯤꯞ ꯇꯧꯗꯨꯅ ꯃꯈꯣꯏꯒꯤ ꯒꯥꯔꯤꯒꯤ ꯃꯊꯛꯇ, ꯃꯥꯗ꯭ꯔꯩ ꯑꯜ ꯑꯛꯁꯥ ꯕ꯭ꯔꯤꯒꯦꯗꯅ ꯑꯃꯨꯛꯀ ꯇꯧꯕꯁ ꯍꯥꯏꯔꯤꯁꯤꯗ, ꯇꯧꯕꯁ ꯍꯥꯏꯔꯤꯕ ꯁꯤꯇꯤꯁꯤꯗ, ꯋꯦꯁ ꯕꯦꯡꯗꯅꯤ ꯁꯤ ꯂꯣꯏꯅ, ꯁꯤꯗꯁꯨ ꯄꯣꯈꯥꯏꯍꯟꯈꯤ꯫ ꯃꯥꯗ꯭ꯔꯩꯗꯤ ꯑꯜ ꯀꯥꯁꯤꯝ, ꯃꯥꯔꯇꯤꯌꯔ ꯎꯃꯔ ꯑꯜ ꯀꯥꯁꯤꯝ ꯍꯥꯏꯔꯤꯁꯤꯅ ꯑꯦꯝꯕꯨꯁ ꯇꯧꯔꯗꯨꯅ ꯏꯖꯔꯥꯌꯦꯜꯒꯤ ꯑꯥꯔꯃꯤꯒꯤ ꯒꯥꯔꯤꯗ ꯌꯨꯅꯤꯚꯔꯁꯤꯇꯤ ꯁ꯭ꯇ꯭ꯔꯤꯠ ꯑꯜ ꯖꯤꯅꯤꯟ ꯑꯁꯤꯗꯁꯨ ꯔꯥꯐꯥꯗꯅꯤ, ꯃꯁꯤꯗꯁꯨ ꯂꯥꯟ ꯇꯥꯈꯤ꯫ ꯑꯗꯩ ꯑꯃꯨꯛ ꯍꯟꯅ ꯇꯥꯔꯒꯦꯠ ꯇꯧꯔꯗꯨꯅ ꯔꯥꯐꯥ ꯀ꯭ꯔꯣꯁꯤꯡꯗ ꯁꯥꯎꯗꯔꯟ ꯒꯥꯖꯥꯗ 107 MM ꯔꯣꯀꯦꯠꯅ ꯃꯥꯔꯇꯤꯌꯔ ꯎꯃꯔ ꯑꯜ ꯀꯥꯁꯤꯝ ꯕ꯭ꯔꯤꯒꯦꯗꯁꯤꯅ ꯂꯥꯟ ꯇꯥꯈꯤ꯫ ꯃꯥꯗ꯭ꯔꯩꯗꯤ ꯑꯃꯨꯛ ꯍꯟꯅ ꯏꯖꯔꯥꯌꯦꯜꯒꯤ ꯃꯈꯣꯏꯒꯤ ꯂꯥꯟꯃꯤꯒꯤ ꯄꯣꯖꯤꯁꯟꯗ ꯌꯨꯅꯤꯚꯔꯁꯤꯇꯤ ꯁ꯭ꯇ꯭ꯔꯤꯠ ꯑꯜ ꯖꯤꯅꯤꯟꯗ ꯁꯤꯗꯁꯨ, ꯔꯥꯐꯥꯗꯁꯨ ꯃꯥꯗ꯭ꯔꯩ ꯍꯦꯚꯤ ꯃꯣꯔꯇꯔ ꯔꯥꯎꯟ ꯑꯗꯨꯅꯆꯤꯡꯕ ꯀꯥꯞꯆꯜꯈꯤ꯫ ꯑꯁꯨꯝ ꯇꯧꯗꯅ ꯍꯧꯖꯤꯛ ꯒꯥꯖꯥ ꯃꯅꯨꯡꯁꯤꯗ ꯃꯥꯗ꯭ꯔꯩ ꯋꯦꯁ ꯕꯦꯡ ꯃꯅꯨꯡꯁꯤꯗ ꯂꯩꯔꯤꯕ ꯒ꯭ꯔꯨꯞ ꯃꯈꯩꯁꯤꯅ ꯂꯥꯟꯁꯦ ꯑꯗꯨꯝ ꯇꯧꯔꯦ ꯍꯥꯏꯕ ꯏꯖꯔꯥꯌꯦꯜꯒꯤ ꯂꯥꯟꯃꯤꯒꯤ ꯃꯊꯛꯇ꯫ ꯑꯗꯨꯒ ꯍꯤꯖꯕꯨꯜꯂꯥꯗꯤ ꯂꯦꯕꯅꯟꯗꯤ ꯅꯍꯥꯟ ꯁꯤꯁꯐꯥꯌꯔ ꯇꯧꯈꯤꯕꯗꯩ ꯇꯨꯃꯤꯟ ꯂꯩꯈ꯭ꯔꯦ꯫ ꯑꯗꯨꯒꯤ ꯃꯊꯛꯇꯁꯨ ꯏꯖꯔꯥꯌꯦꯜꯅ ꯃꯈꯣꯏ ꯃꯊꯛꯇ ꯅꯣꯡꯃꯩ ꯀꯥꯞꯆꯜꯂꯤ, ꯏꯌꯥꯔ ꯁ꯭ꯇ꯭ꯔꯥꯏꯛꯁꯨ ꯇꯧꯏ, ꯀꯔꯤꯝꯇ ꯄꯥꯎ ꯍꯜꯂꯛꯈꯤꯗ꯭ꯔꯦ꯫ ꯑꯗꯨꯒ ꯂꯣꯏꯅꯅ ꯍꯧꯖꯤꯛ ꯁꯤꯔꯤꯌꯥ ꯃꯅꯨꯡꯗ ꯍꯤꯖꯕꯨꯜꯂꯥꯒꯤ ꯃꯤꯑꯣꯏ ꯈꯔ ꯂꯩꯔꯝꯕꯗꯨꯁꯨ ꯂꯣꯏꯅ ꯆꯦꯜꯈ꯭ꯔꯦ꯫ ꯍꯤꯖꯕꯨꯜꯂꯥ ꯇꯝꯅ ꯂꯦꯕꯅꯟ ꯇꯝꯅ ꯂꯣꯏꯅ ꯆꯪꯁꯤꯟꯕ ꯀꯥꯟꯗꯁꯨ, ꯂꯦꯕꯅꯟ ꯇꯝꯅ ꯆꯪꯕ ꯀꯥꯟꯗꯁꯨ IDFꯅ ꯃꯈꯣꯏ ꯃꯊꯛꯇ ꯑꯦꯇꯦꯛ ꯇꯧꯕꯒꯤ ꯄꯥꯎ ꯑꯃꯁꯨ ꯂꯥꯛꯏ꯫ ꯑꯗꯨꯒꯁꯨ ꯃꯈꯣꯏ ꯀꯔꯤꯝꯇ ꯍꯟꯗ꯭ꯔꯦ꯫ ꯃꯁꯤꯗ ꯍꯧꯖꯤꯛ ꯌꯥꯝꯅ ꯏꯝꯄꯣꯔꯇꯦꯟ ꯑꯣꯏꯔꯤꯕ ꯍꯥꯏꯕꯨ ꯍꯧꯖꯤꯛ ꯔꯤꯕꯦꯜ ꯃꯈꯣꯏꯒꯤ ꯍꯧꯖꯤꯛꯀꯤ ꯀꯩꯅꯣꯝ ꯃꯈꯩꯁꯤꯅ ꯌꯥꯝꯅ ꯀꯩꯅꯣꯝ ꯇꯧꯕ ꯑꯃꯈꯛ, ꯅꯨꯡꯉꯥꯏꯕ ꯋꯥꯐꯝ ꯑꯃꯈꯛ ꯃꯈꯣꯏꯒꯤ ꯁ꯭ꯇꯦꯠꯃꯦꯟ ꯑꯃꯈꯛ ꯂꯥꯛꯏ ꯃꯈꯣꯏꯒꯤ ꯂꯤꯗꯔꯗꯨꯗꯒꯤ꯫ ꯁꯤꯔꯤꯌꯥ ꯃꯅꯨꯡꯗꯒꯤ ꯆꯦꯜꯈꯤꯕ, ꯁꯤꯔꯤꯌꯥ ꯃꯅꯨꯡꯗꯒꯤ ꯊꯣꯛꯈꯤꯕ ꯄꯕ꯭ꯂꯤꯛ ꯃꯈꯩ ꯂꯣꯏꯅ ꯍꯟꯗꯅ ꯆꯪꯁꯤꯜꯂꯛꯂꯣ, ꯁꯤꯗ ꯂꯣꯏꯅ ꯁꯦꯐꯇꯤꯅꯤ, ꯅꯈꯣꯏ ꯃꯊꯛꯇ ꯑꯩꯈꯣꯏꯅ ꯀꯔꯤꯝꯇ ꯖꯨꯂꯨꯝ ꯇꯧꯔꯣꯏ, ꯅꯍꯤ 14 ꯏꯌꯥꯔꯁ, 50 ꯏꯌꯥꯔꯁ, 14, 50 ꯑꯗꯨꯒꯤ ꯃꯇꯨꯡꯗ, ꯁꯥꯡꯂꯕꯩ ꯃꯇꯨꯡꯗ ꯑꯩꯈꯣꯏ ꯍꯧꯖꯤꯛ ꯁꯤꯔꯤꯌꯥꯁꯤꯗ ꯑꯩꯈꯣꯏꯅ ꯍꯧꯖꯤꯛ ꯀꯩꯅꯣꯝ ꯇꯧꯗꯧꯔꯤꯕꯅꯤ, ꯁꯔꯀꯥꯔ ꯆꯂꯥꯏꯗꯧꯔꯤꯕꯅꯤ, ꯀꯅꯥꯝꯇꯒꯤ ꯅꯠꯇꯕ ꯇꯧꯔꯣꯏ ꯍꯥꯏꯅ ꯀꯧꯁꯤꯜꯂꯛꯄ ꯀꯣꯡꯒꯥꯏ ꯑꯃꯁꯨ ꯌꯥꯎꯔꯕ ꯍꯧꯖꯤꯛꯀꯤ ꯃꯨꯖꯥꯍꯤꯗꯤꯟ ꯒ꯭ꯔꯨꯞ ꯃꯈꯩꯁꯤꯅ꯫ ꯑꯁꯤ ꯃꯨꯖꯥꯍꯤꯗꯤꯟ ꯃꯈꯩꯁꯤꯅꯕꯨ ꯁꯨꯟꯅꯤꯅꯤ, ꯁꯨꯟꯅꯤ ꯒ꯭ꯔꯨꯞꯅꯤ, ꯑꯗꯨꯒ ꯉꯁꯥꯏ ꯊꯣꯛꯈ꯭ꯔꯤꯕ ꯃꯈꯩꯗꯨꯅꯕꯨ ꯕꯁꯠ ꯀꯔꯥ ꯍꯥꯏꯔꯤꯁꯤ ꯃꯈꯣꯏꯁꯤꯅ ꯁꯤꯌꯥꯅꯤ꯫ ꯑꯗꯨ ꯍꯧꯖꯤꯛ ꯁꯨꯟꯅꯤ ꯃꯈꯩꯁꯤꯅ ꯀ꯭ꯂꯦꯝ ꯇꯧꯔꯤꯁꯤꯅꯕꯨ ꯃꯃꯥꯡꯉꯩꯗꯒꯤ ꯃꯈꯣꯏꯒꯤ ꯀꯔꯤꯝꯇ ꯃꯈꯣꯏ ꯃꯊꯛꯇ ꯖꯨꯂꯨꯝ ꯇꯧꯏ, ꯑꯗꯨ ꯇꯧꯏ, ꯑꯗꯥ ꯇꯧꯏ ꯃꯌꯥꯝ ꯑꯃ ꯍꯥꯏꯔꯦꯕ꯫ ꯍꯧꯖꯤꯛ ꯃꯥꯏ ꯁꯔꯀꯥꯔꯁꯤ ꯂꯥꯛꯂꯒ ꯌꯦꯡꯕ ꯇꯥꯔꯦ ꯐꯤꯂꯤꯁꯇꯤꯟꯒꯤꯗꯃꯛꯇ ꯀꯔꯤ ꯇꯧꯏ, ꯃꯥꯗ꯭ꯔꯩꯗꯤ ꯍꯧꯖꯤꯛ ꯁꯤꯔꯤꯌꯥꯒꯤꯗꯃꯛꯇ ꯀꯔꯤ ꯇꯧꯏꯅ꯫ ꯃꯁꯤ 1 ꯋꯤꯛꯀꯤ ꯃꯅꯨꯡꯗ ꯁꯣꯏꯗꯅꯃꯛꯀꯤ ꯐꯪꯒꯅꯤ꯫ ꯑꯗꯨꯒꯤ ꯃꯊꯛꯇ ꯏꯖꯔꯥꯌꯦꯜꯅ ꯀꯤꯃꯜ ꯈꯪꯃꯜꯈꯤꯗꯅ ꯃꯥꯒꯤ ꯍꯧꯖꯤꯛꯀꯤ ꯒꯣꯂꯥꯟ ꯍꯥꯏꯠꯁꯤꯗꯤ ꯃꯥꯒꯤ ꯍꯧꯖꯤꯛꯀꯤ ꯁꯤꯔꯤꯌꯥꯒꯤ ꯂꯝꯅꯤꯗꯣ, ꯃꯇꯝ ꯑꯃꯗ ꯁꯤ ꯂꯧꯁꯤꯟꯈ꯭ꯔꯤꯕꯅꯤ, 2006ꯇꯔ ꯀꯩꯅꯣ ꯁꯤꯒꯤ ꯂꯝꯁꯤ ꯃꯈꯣꯏꯅ ꯀꯦꯞꯆꯔ ꯇꯧꯈ꯭ꯔꯤꯕꯅꯦꯕ꯫ ꯑꯗꯣ ꯍꯧꯖꯤꯛꯀꯤ ꯒꯣꯂꯥꯟ ꯍꯥꯏꯠꯁꯤꯗ ꯃꯈꯣꯏꯒꯤ ꯑꯥꯔꯇꯤꯂꯔꯤꯗꯩ ꯆꯤꯡꯕ, ꯃꯈꯣꯏꯒꯤ ꯈꯣꯡꯒꯤ ꯂꯥꯟꯃꯤꯗꯩ ꯆꯤꯡꯕ, ꯏꯟꯐꯦꯟꯇ꯭ꯔꯤꯗꯩ ꯆꯤꯡꯕ, ꯏꯌꯥꯔ ꯐꯣꯔꯁꯇꯩ ꯆꯤꯡꯕ ꯌꯥꯝ ꯁꯥꯊꯤꯅ ꯌꯥꯝ ꯆꯥꯎꯅ, ꯑꯗꯨꯗꯩꯗꯤ ꯏꯖꯔꯥꯌꯦꯜꯒꯤ ꯇꯔꯞꯇꯒꯤꯁꯨ ꯋꯥꯔꯅꯤꯡ ꯇꯧꯈ꯭ꯔꯦ, ꯒꯣꯂꯥꯟ ꯍꯥꯏꯠ ꯂꯣꯝꯗ ꯃꯤꯠ ꯌꯦꯡꯁꯤꯜꯂꯛꯀꯅꯨ, ꯑꯗꯨꯅꯤ ꯑꯗꯥꯅꯤ ꯍꯥꯏꯈ꯭ꯔꯦ꯫ ꯃꯗꯨ ꯍꯧꯖꯤꯛ ꯌꯦꯡꯕ ꯇꯥꯏ, ꯈꯦꯂꯥꯁꯤ ꯅꯨꯡꯉꯥꯏꯔꯛꯄ ꯇꯥꯏ꯫ ꯍꯧꯖꯤꯛꯀꯤ ꯔꯤꯕꯦꯜ ꯃꯈꯩꯁꯤꯅ ꯀꯔꯤ ꯇꯧꯏ, ꯍꯧꯖꯤꯛꯀꯤ ꯒꯣꯂꯥꯟ ꯍꯥꯏꯠꯁꯦ꯫ ꯑꯗꯨꯒ ꯁꯤꯔꯤꯌꯥꯗꯤ ꯂꯣꯏꯈ꯭ꯔꯦ, ꯁꯤꯔꯤꯌꯥꯗꯤ ꯃꯈꯣꯏ ꯃꯈꯨꯠꯇ ꯆꯪꯈ꯭ꯔꯦ꯫ ꯕꯁꯠ ꯁꯔꯀꯥꯔ ꯍꯧꯖꯤꯛ ꯆꯦꯜꯈ꯭ꯔꯦ, ꯂꯣꯏꯔꯦ, ꯑꯁꯦꯡ ꯁꯦꯡꯕꯤꯗ ꯏꯔꯥꯟ ꯂꯣꯝ ꯆꯪꯁꯤꯟꯈ꯭ꯔꯦ ꯍꯥꯏꯅ ꯇꯥꯏ꯫ ꯑꯗꯨ ꯈꯛꯇꯅꯤ ꯍꯧꯖꯤꯛꯀꯤ ꯄꯥꯎꯁꯦ꯫ ꯃꯥꯗ꯭ꯔꯩꯗꯤ ꯌꯍꯨꯗꯤ ꯑꯃ, ꯏꯖꯔꯥꯌꯦꯜꯒꯤ ꯂꯥꯟꯃꯤ ꯑꯃ ꯁꯤꯕꯒꯤ ꯄꯥꯎꯗꯨꯁꯨ ꯑꯩꯅ ꯋꯥꯠꯁꯑꯞꯇ ꯍꯥꯞꯀꯠꯈ꯭ꯔꯕꯅꯤ꯫ ꯑꯝꯇ ꯅꯠꯇꯦ, ꯃꯌꯥꯝ ꯑꯃ ꯁꯤꯔꯝꯒꯅꯤ꯫ ꯃꯔꯀꯥꯕꯥ ꯇꯦꯡ ꯀꯌꯥꯕꯨꯅꯣ ꯎꯔꯤꯈ꯭ꯔꯤꯕ ꯅꯤꯅꯤ ꯍꯨꯝꯅꯤꯁꯤꯗ ꯁꯦꯁ ꯁꯤꯃꯥꯅꯥꯅꯤ, ꯑꯦꯛꯗꯝ ꯍꯥꯏꯐꯝ ꯇꯝꯐꯝ ꯂꯩꯇꯦ꯫ ꯑꯗꯨ ꯈꯛꯇꯅꯤ ꯃꯌꯥꯝꯗ꯫ ꯑꯗꯨ ꯃꯌꯥꯝ ꯌꯥꯔꯒꯗꯤ ꯈꯖꯤꯛꯇꯪ ꯅꯨꯡꯁꯤꯕꯤꯌꯨ, ꯁꯕꯁꯀ꯭ꯔꯥꯏꯕ ꯇꯧꯕꯤꯔꯝꯃꯨ, ꯑꯗꯨꯒ ꯁꯤꯌꯔ ꯇꯧꯕꯤꯔꯝꯃꯨ, ꯂꯥꯏꯛ ꯇꯧꯕꯤꯔꯝꯃꯨ꯫ ꯁꯤꯗ ꯂꯣꯏꯖꯔꯦ꯫ ꯑꯁꯂꯥꯃꯨ ꯑꯂꯥꯏꯀꯨꯝ꯫